ꯉꯁꯤꯗꯤ ꯆꯦꯅꯦꯜ ꯑꯁꯤꯅ ꯃꯌꯥꯝꯒꯤ ꯃꯐꯝꯗ ꯑꯗꯨꯒꯨꯝꯂꯕ A Short Story for Your Happiness ꯍꯥꯏꯕꯁꯤꯗ ꯕꯦꯁ ꯇꯧꯕ ꯑꯗꯨꯒꯨꯝꯂꯕ ꯑꯇꯦꯟꯕ ꯋꯥꯔꯤ ꯑꯃꯈꯛ ꯆꯦꯅꯦꯜ ꯑꯁꯤꯅ ꯃꯌꯥꯝꯒꯤ ꯃꯐꯝꯗ ꯄꯨꯗꯨꯅ ꯂꯥꯛꯆꯔꯤ꯫ ꯃꯌꯥꯝ ꯋꯥꯔꯤ ꯑꯁꯤ ꯃꯈꯥ ꯆꯠꯊꯖꯔꯛꯂꯒꯦ꯫ ꯃꯇꯝ ꯑꯃꯗ ꯅꯨꯄꯥ ꯑꯃꯈꯛ ꯃꯥꯒꯤ ꯍꯥꯟꯅꯒꯤ ꯂꯩꯐꯝ ꯑꯗꯨꯕꯨ ꯊꯥꯗꯣꯛꯇꯨꯅ ꯑꯅꯧꯕ ꯈꯨꯡꯒꯪ ꯑꯃꯗ ꯌꯨꯝ ꯍꯣꯡꯂꯛꯂꯝꯃꯤ꯫ ꯃꯇꯝ ꯑꯗꯨꯗ ꯅꯨꯄꯥ ꯑꯗꯨꯅ ꯑꯁꯨꯝꯅ ꯈꯜꯂꯝꯃꯤ, ꯑꯩꯅ ꯂꯩꯒꯗꯧꯔꯤꯕ ꯃꯐꯝ ꯑꯁꯤꯕꯨ ꯃꯤꯁꯤꯡ ꯑꯁꯤꯕꯨ ꯐꯔꯝꯒꯗ꯭ꯔꯅꯦ ꯅꯠꯇ꯭ꯔꯒ ꯐꯔꯝꯃꯣꯏꯗ꯭ꯔꯅꯦ? ꯃꯗꯨꯅꯗꯤ ꯑꯩ ꯈꯨꯡꯒꯪꯁꯤꯒꯤ ꯍꯦꯠꯇ ꯆꯠꯇꯨꯅ ꯑꯃꯨꯛꯇꯪ ꯈꯨꯡꯒꯪꯁꯤꯒꯤ ꯃꯔꯝꯗ ꯍꯪꯕ ꯃꯊꯧ ꯇꯥꯏ ꯈꯜꯂꯝꯃꯤ꯫ ꯑꯁꯨꯝꯅ ꯅꯨꯄꯥ ꯑꯗꯨꯅ ꯈꯨꯡꯒꯪ ꯑꯗꯨꯒꯤ ꯍꯦꯠꯇꯨꯒꯤ ꯃꯅꯥꯛꯇ ꯆꯠꯇꯨꯅ, ꯑꯣꯖꯥ, ꯈꯨꯡꯒꯪ ꯑꯁꯤꯒꯤ ꯃꯤ ꯑꯁꯤꯕꯨ ꯀꯔꯝ ꯇꯧꯕꯒꯦ, ꯐꯕ꯭ꯔꯥ ꯅꯠꯇ꯭ꯔꯒ ꯐꯠꯇꯕ꯭ꯔꯥ, ꯈꯨꯡꯒꯪ ꯑꯁꯤ ꯂꯩꯕꯗ ꯅꯨꯡꯉꯥꯏꯕ꯭ꯔꯥ ꯍꯥꯏꯅ ꯍꯪꯂꯛꯂꯝꯃꯤ꯫ ꯃꯗꯨꯒꯤ ꯄꯥꯎꯈꯨꯝ ꯑꯣꯏꯅ ꯚꯤꯂꯦꯖꯀꯤ ꯍꯦꯠꯇꯨꯅ ꯑꯁꯨꯝꯅ ꯈꯨꯝꯂꯛꯂꯝꯃꯤ, ꯅꯪꯅ ꯅꯪꯒꯤ ꯍꯥꯟꯅꯒꯤ ꯃꯐꯝ ꯑꯗꯨꯗꯤ ꯀꯔꯝ ꯇꯧꯏ, ꯃꯤꯑꯣꯏꯁꯤꯡ ꯑꯗꯣ ꯂꯩꯕꯗ ꯅꯨꯡꯉꯥꯏꯕ꯭ꯔꯥ? ꯃꯗꯨꯗ ꯅꯨꯄꯥ ꯑꯗꯨꯅ, ꯑꯩꯒꯤ ꯍꯥꯟꯅꯒꯤ ꯂꯩꯐꯝ ꯑꯗꯨꯗꯤ ꯍꯨꯔꯥꯟ ꯆꯤꯟꯊꯤ, ꯑꯃꯅ ꯑꯃꯕꯨꯒꯤ ꯃꯤꯍꯧꯅꯕ, ꯀꯂꯛ ꯆꯥꯎꯕ, ꯑꯃꯅ ꯑꯃꯕꯨ ꯎꯁꯤꯠꯅꯗꯕ, ꯀꯔꯥꯝ ꯆꯥꯎꯕꯅ ꯄꯤꯛ ꯊꯜꯂꯤ꯫ ꯑꯗꯨꯅ ꯃꯔꯝ ꯑꯣꯏꯔꯒ ꯃꯐꯝ ꯑꯁꯤ ꯑꯩ ꯊꯤꯖꯔꯛꯄꯅꯤ, ꯑꯅꯧꯕ ꯃꯐꯝ ꯑꯃ ꯊꯤꯖꯔꯛꯄꯅꯤ ꯑꯣꯖꯥ ꯍꯥꯏꯅ ꯄꯥꯎꯈꯨꯝ ꯄꯤꯔꯛꯂꯝꯃꯤ꯫ ꯃꯗꯨꯗ ꯚꯤꯂꯦꯖ ꯍꯦꯠꯇꯨꯅ ꯑꯁꯨꯝꯅ ꯈꯨꯝꯂꯝꯂꯝꯃꯤ, ꯃꯐꯝ ꯑꯁꯤꯁꯨ ꯆꯞ ꯃꯥꯟꯅꯩ, ꯅꯪꯅ ꯍꯥꯟꯅ ꯂꯩꯔꯝꯂꯤꯕ ꯃꯐꯝ ꯑꯗꯨꯒ ꯃꯐꯝ ꯑꯁꯤꯁꯨ ꯍꯨꯔꯥꯟ ꯆꯤꯟꯊꯤ, ꯃꯤꯍꯧ ꯆꯥꯎꯕ, ꯀꯔꯥꯝ ꯆꯥꯎꯕ, ꯄꯤꯛ ꯊꯟꯕ, ꯑꯗꯨꯒꯨꯝꯂꯕ ꯐꯠꯇꯕ ꯃꯌꯥꯝꯅ ꯊꯟꯕ ꯂꯩꯕ ꯑꯗꯨꯒꯨꯝꯂꯕ ꯃꯐꯝ ꯑꯃꯅꯤ ꯍꯥꯏꯅ ꯄꯥꯎꯈꯨꯝ ꯄꯤꯔꯛꯂꯝꯃꯤ꯫ ꯃꯊꯪꯒꯤ ꯅꯨꯃꯤꯠꯇ ꯆꯞ ꯃꯥꯟꯅꯅ ꯅꯨꯄꯥ ꯑꯃꯁꯨ ꯈꯨꯡꯒꯪ ꯑꯗꯨꯗ ꯂꯥꯛꯂꯒ ꯚꯤꯂꯦꯖ ꯑꯗꯨꯒꯤ ꯍꯦꯠꯇꯨꯗ, ꯑꯣꯖꯥ, ꯈꯨꯡꯒꯪ ꯑꯁꯤꯒꯤ ꯃꯤꯑꯣꯏ ꯃꯤꯇꯧ ꯑꯁꯤꯕꯨ ꯀꯝꯗꯧꯕꯒꯦ, ꯑꯩꯁꯨ ꯃꯐꯝ ꯑꯁꯤꯗ ꯅꯧꯅ ꯂꯩꯖꯒꯦ ꯍꯥꯏꯅ ꯂꯥꯛꯄꯅꯤ ꯍꯥꯏꯅ ꯍꯪꯂꯛꯂꯝꯃꯤ꯫ ꯃꯃꯥꯡꯗ ꯍꯪꯈꯤꯕ ꯋꯥꯍꯪꯒꯨꯝ ꯆꯞ ꯃꯥꯟꯅꯅ ꯚꯤꯂꯦꯖ ꯍꯦꯠꯇꯨꯅ ꯃꯉꯣꯟꯗꯁꯨ ꯑꯃꯨꯛ ꯍꯪꯂꯝꯃꯤ, ꯅꯪꯒꯤ ꯍꯥꯟꯅꯒꯤ ꯃꯐꯝ ꯑꯗꯨꯗꯤ ꯀꯔꯝ ꯇꯧꯏ, ꯃꯤꯁꯤꯡ ꯑꯗꯨ ꯐꯕ꯭ꯔꯥ? ꯃꯗꯨꯗ ꯅꯨꯄꯥ ꯑꯗꯨꯅ ꯑꯁꯨꯝꯅ ꯄꯥꯎꯈꯨꯝ ꯄꯤꯔꯛꯂꯝꯃꯤ, ꯑꯣꯖꯥ, ꯑꯩꯒꯤ ꯍꯥꯟꯅꯒꯤ ꯃꯐꯝ ꯑꯗꯨꯗ ꯂꯩꯔꯤꯕ ꯃꯤꯁꯤꯡ ꯑꯗꯨꯗꯤ ꯌꯥꯝꯅ ꯅꯨꯡꯁꯤ ꯆꯥꯟꯅꯩ, ꯑꯃꯅ ꯑꯃꯒꯤ ꯃꯇꯦꯡ ꯄꯥꯡꯅꯩ, ꯑꯋꯥꯠ ꯑꯄꯥ ꯍꯪꯅꯩ, ꯁꯥꯟꯇꯤ ꯂꯩꯅ, ꯐꯠꯇꯕ ꯑꯃꯠꯇ ꯇꯧꯅꯗꯅ ꯏꯪꯅ ꯆꯤꯛꯅ ꯄꯥꯟꯕ ꯂꯝꯅꯤ ꯍꯥꯏꯅ ꯄꯥꯎꯈꯨꯝ ꯄꯤꯔꯛꯂꯝꯃꯤ꯫ ꯃꯗꯨꯗ ꯚꯤꯂꯦꯖ ꯍꯦꯠ, ꯈꯨꯡꯒꯪꯒꯤ ꯍꯦꯠꯇꯨꯅꯁꯨ ꯑꯁꯨꯝꯅ ꯄꯥꯎꯈꯨꯝ ꯄꯤꯔꯛꯂꯝꯃꯤ, ꯅꯪꯒꯤ ꯍꯥꯟꯅꯒꯤ ꯃꯐꯝ ꯑꯗꯨꯒ ꯃꯁꯤꯒ ꯆꯞ ꯃꯥꯟꯅꯩ, ꯃꯁꯤꯗꯁꯨ ꯍꯨꯔꯥꯟ ꯆꯤꯟꯊꯤ ꯂꯩꯇꯦ, ꯀꯔꯥꯝ ꯆꯥꯎꯕ, ꯃꯤꯍꯧ ꯆꯥꯎꯕ ꯀꯔꯤꯝꯇ ꯂꯩꯇꯦ, ꯌꯥꯝꯅ ꯅꯨꯡꯉꯥꯏꯅ ꯏꯪꯅ ꯆꯤꯛꯅ ꯂꯩꯕ ꯃꯐꯝ ꯑꯃꯈꯛꯅꯤ ꯍꯥꯏꯅ ꯄꯥꯎꯈꯨꯝ ꯄꯤꯔꯛꯂꯝꯃꯤ꯫ ꯃꯁꯤꯗ ꯋꯥꯔꯤ ꯑꯁꯤꯒꯤ ꯃꯁꯤꯒꯤ ꯃꯣꯔꯦꯜ ꯑꯥꯏꯗꯤꯌꯥꯗꯤ, ꯅꯪꯅ ꯎꯔꯤꯕ ꯅꯪꯒꯤ ꯁꯪꯁꯥꯔꯗꯣ ꯑꯗꯨꯅꯁꯨ, ꯅꯪꯒꯤ ꯁꯪꯁꯥꯔꯗꯨꯅꯁꯨ ꯅꯪꯅ ꯎꯔꯤꯕ ꯑꯗꯨꯒꯤ ꯃꯇꯨꯡ ꯏꯟꯅ ꯅꯪꯕꯨꯁꯨ ꯎꯒꯅꯤ ꯍꯥꯏꯕꯅꯤ꯫ ꯀꯔꯤꯒꯨꯝꯕ ꯅꯪꯅ ꯐꯠꯇꯅ ꯎꯔꯦ, ꯃꯈꯣꯏꯅꯁꯨ ꯅꯪꯕꯨ ꯐꯠꯇꯅ ꯎꯒꯅꯤ, ꯀꯔꯤꯒꯨꯝꯕ ꯅꯪꯅ ꯐꯅ ꯎꯔꯦ, ꯃꯈꯣꯏꯅ ꯅꯪꯕꯨꯁꯨ ꯐꯅ ꯎꯒꯅꯤ ꯍꯥꯏꯕꯅꯤ꯫ ꯉꯁꯤꯒꯤꯗꯤ ꯃꯌꯥꯝ ꯋꯥꯔꯤ ꯑꯁꯤ ꯃꯌꯥꯝꯗ ꯄꯥꯎꯗꯝꯖꯕꯒ ꯂꯣꯏꯅꯅ ꯃꯇꯥꯡ ꯑꯁꯤꯗ ꯀꯥꯏꯅꯅꯕꯒꯤ ꯌꯥꯊꯪ ꯃꯌꯥꯝꯗꯒꯤ ꯕꯤꯗꯥꯏ ꯂꯧꯖꯔꯤ꯫